ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯃꯅꯤꯄꯨꯔꯤ ꯇ꯭ꯔꯥꯟꯁꯂꯦꯁꯟ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯂꯝꯆꯠ ꯅꯥꯏꯗꯕ꯫ ꯋꯥꯔꯤꯁꯦ ꯑꯃꯨꯛ ꯉꯥꯏꯍꯥꯛ ꯇꯥꯃꯤꯟꯅꯔꯁꯤ꯫ ꯔꯣꯁꯟꯂꯥꯜ, ꯃꯥꯅ ꯃꯄꯨꯛꯅꯤꯡꯗ ꯃꯤꯡ ꯑꯁꯤꯕꯨ ꯍꯟꯅ ꯍꯟꯅ ꯅꯤꯡꯁꯤꯡꯂꯤ꯫ ꯆꯍꯤ ꯀꯌꯥ ꯍꯧꯈ꯭ꯔꯦ꯫ ꯍꯧꯖꯤꯛꯇꯤ ꯃꯤꯡ ꯑꯁꯦ ꯃꯥꯡꯈꯤꯕ ꯆꯍꯤ 25 ꯁꯨꯈ꯭ꯔꯦ꯫ ꯂꯩꯍꯧꯔꯤꯕ ꯍꯥꯏꯕꯕꯨ ꯁꯨꯞꯅꯇꯪꯒꯤ ꯑꯉꯧꯕ ꯄꯛꯂꯕ ꯍꯛꯆꯥꯡ ꯑꯁꯤ ꯃꯉꯥꯏꯔꯦ꯫ ꯍꯧꯈꯤꯕ ꯆꯍꯤ ꯀꯌꯥ ꯑꯁꯤ ꯒꯪꯒꯥꯒꯤ ꯃꯄꯥꯟ ꯑꯁꯤꯗ ꯆꯥꯛꯅꯤꯕ ꯑꯣꯏꯗꯨꯅ ꯑꯁꯤꯕꯕꯨ ꯉꯥꯏꯗꯨꯅ ꯂꯩꯔꯤ꯫ ꯀꯩꯗꯧꯉꯩ ꯑꯁꯤꯕ ꯍꯥꯏꯕꯗꯨꯒ ꯎꯅꯒꯅꯤ? ꯃꯥꯂꯦꯝꯒꯤ ꯃꯤꯑꯣꯏ ꯀꯌꯥ ꯇꯣꯔꯕꯥꯟ ꯑꯁꯤꯗ ꯃꯈꯣꯏ ꯃꯈꯣꯏꯅ ꯇꯧꯖꯔꯨꯕ ꯃꯔꯥꯜ ꯀꯣꯛꯅꯅꯕ ꯏꯔꯨꯞꯄ ꯂꯥꯛꯅꯩ꯫ ꯀꯅꯥꯒꯨꯝꯕꯅ ꯄꯤꯟꯗꯥꯟ ꯇꯧꯕ ꯂꯥꯛꯅꯩ, ꯑꯗꯨꯒ ꯀꯅꯥꯒꯨꯝꯕꯅ ꯇꯧꯖꯔꯨꯕ ꯃꯔꯥꯜ ꯄꯨꯝꯕ ꯀꯣꯛꯆꯅꯕ ꯄ꯭ꯔꯥꯏꯁꯆꯤꯠ ꯇꯧꯕ ꯂꯥꯛꯅꯩ꯫ ꯃꯥꯅ ꯃꯐꯝ ꯑꯁꯤꯗ ꯂꯥꯛꯈꯤꯕ ꯃꯇꯝ ꯑꯗꯣ ꯑꯉꯛꯄ ꯊꯧꯗꯣꯛ ꯑꯃꯗꯒꯤ ꯂꯥꯛꯈꯤꯕꯅꯤ꯫ ꯃꯇꯝꯗꯣ ꯃꯥ ꯀ꯭ꯂꯥꯁ 6 ꯇꯝꯕꯗ ꯃꯉꯥꯏꯔꯤ꯫ ꯃꯥꯒꯤ ꯃꯄꯥꯕꯨꯡ ꯕꯖꯤꯔ ꯆꯟꯗ꯭ꯔ ꯗꯥꯔꯣꯒꯥꯅꯤ꯫ ꯂꯧ ꯏꯪꯈꯣꯜꯒꯤ ꯊꯕꯛꯇꯤ ꯈꯨꯔꯥꯒ ꯃꯄꯜꯒꯅ ꯌꯦꯡꯁꯤꯜꯂꯤ꯫ ꯃꯍꯩ ꯃꯔꯣꯡ, ꯃꯅꯥ ꯃꯁꯤꯡ ꯑꯃꯗꯤ ꯏꯃꯨꯡ ꯃꯅꯨꯡꯒꯤ ꯄꯣꯠ ꯆꯩ ꯀꯌꯥ ꯀꯅꯥ ꯀꯅꯥꯅꯅꯣ ꯈꯪꯗꯦ ꯄꯨꯔꯛꯏ, ꯄꯤꯔꯝꯃꯤ꯫ ꯁ꯭ꯀꯨꯜꯗ ꯑꯣꯖꯥꯅ ꯔꯣꯜ ꯀꯧꯕꯗ ꯔꯣꯜ ꯅꯝꯕꯔ 15 ꯔꯣꯁꯟꯂꯥꯜ, ꯃꯄꯥꯒꯤ ꯃꯃꯤꯡ ꯕꯖꯤꯔ ꯆꯥꯟ ꯗꯥꯔꯣꯒꯥ ꯍꯥꯏꯅ ꯀꯧꯔꯛꯄꯗ ꯔꯣꯁꯟꯒꯤ ꯊꯃꯣꯏꯗ ꯌꯥꯝꯅ ꯆꯥꯎꯊꯣꯛꯆꯩ꯫ ꯌꯨꯝꯗ ꯏꯆꯟꯅꯨꯄꯤ ꯑꯅꯤ ꯑꯃꯗꯤ ꯏꯃꯥ, ꯃꯄꯨꯡ ꯐꯥꯕ ꯏꯃꯨꯡꯅꯤ꯫ ꯃꯆꯥꯅꯨꯄꯥ ꯏꯊꯟꯇꯅꯤꯅ ꯌꯥꯝꯅ ꯂꯨꯅ ꯆꯥꯟꯅ ꯌꯣꯛꯄꯤ꯫ ꯈꯨꯡꯒꯪꯗ ꯂꯩꯖꯔꯕꯁꯨ ꯄꯩꯁꯥ ꯀꯣꯝꯅ ꯁꯤꯖꯤꯟꯅꯩ꯫ ꯃꯔꯝ ꯑꯁꯤꯅ ꯈꯨꯡꯒꯪꯒꯤ ꯏꯃꯥꯟꯅꯕꯁꯤꯡꯒꯤ ꯂꯨꯆꯤꯡꯕꯅꯤ꯫ ꯑꯩ ꯔꯣꯁꯟꯕꯨ ꯍꯥꯏꯔꯕꯗꯤ ꯂꯥꯜꯂꯕꯁꯨ ꯂꯥꯟꯅ ꯃꯈꯣꯏꯅ ꯑꯗꯨꯝ ꯌꯥꯏ꯫ ꯋꯥꯈꯜꯒꯤ ꯃꯪꯂꯥꯟꯗ ꯇꯥꯎꯗꯨꯅ ꯍꯧꯈ꯭ꯔꯕꯒꯤ ꯅꯨꯡꯉꯥꯏꯕꯗ ꯏꯔꯣꯏꯔꯤꯉꯩ ꯃꯥꯒꯤ ꯑꯉꯧꯕ ꯄꯛꯂꯕ ꯎꯟꯁꯥꯗꯒꯤ ꯇꯥꯔꯛꯂꯤꯕ ꯃꯆꯨꯝ ꯑꯗꯣ ꯀꯥꯎꯊꯣꯛꯂꯨꯔꯕꯅꯤ꯫ ꯈꯪꯍꯧꯗꯅ ꯍꯕꯜꯗꯥꯔꯅ ꯈꯣꯟꯖꯦꯜ ꯌꯥꯛꯅ ꯆꯩꯔꯛꯏ, "ꯁꯥꯂꯥ, ꯂꯥꯞꯅ ꯆꯠꯈ꯭ꯔꯣ, ꯆꯠꯂꯨ!" ꯃꯥꯅ ꯁꯤꯠ ꯁꯤꯠꯇꯨꯅ ꯂꯥꯛꯂꯒ ꯅꯨꯡꯖꯥꯎ ꯑꯃꯒꯤ ꯃꯈꯥꯗ ꯑꯃꯟꯕ ꯁꯦꯒꯥꯏꯔꯕ ꯀꯝꯄꯣꯔ ꯑꯗꯨ ꯊꯥꯗꯨꯅ ꯐꯝꯂꯒ ꯋꯥꯈꯜ ꯑꯗꯣ ꯑꯃꯨꯛ ꯈꯟꯕ ꯍꯧꯔꯛꯏ꯫ ꯃꯥꯅ ꯆꯍꯤ 14 ꯁꯨꯔꯛꯄꯗ ꯑꯄꯣꯛꯄꯤ ꯃꯃꯥ ꯈꯪꯍꯧꯗꯅ ꯂꯩꯈꯤꯗꯦ꯫ ꯏꯃꯨꯡ ꯑꯗꯣ ꯆꯔꯥꯡꯅꯔꯦ꯫ ꯑꯗꯨꯕꯨ ꯃꯥꯗꯤ ꯃꯃꯥ ꯂꯩꯇꯕꯒꯤ ꯅꯨꯡꯉꯥꯏꯇꯕꯁꯦ ꯁꯨꯞꯅꯇꯪꯒꯤ ꯅꯨꯃꯤꯠ 7ꯅꯤꯔꯣꯝꯁꯤ ꯑꯍꯥꯎꯕ ꯑꯦꯟꯁꯥꯡ ꯆꯥꯕ ꯐꯪꯗꯕꯁꯤꯗꯅꯤ꯫ ꯃꯃꯥꯒꯤ ꯁꯣꯔꯥꯠ ꯍꯦꯛ ꯂꯣꯏꯕꯒ ꯃꯃꯥꯒꯤ ꯃꯅꯥꯎꯅꯨꯄꯤ ꯑꯗꯣ ꯃꯄꯥꯕꯨꯡꯒ ꯂꯣꯏꯅꯅ ꯌꯨꯝ ꯄꯥꯟꯅꯅꯕ ꯁꯤꯜꯂꯦ꯫ ꯑꯍꯜ ꯂꯃꯟꯁꯤꯡꯅ ꯍꯥꯏꯕꯗꯒꯤ ꯑꯃꯗꯤ ꯑꯉꯥꯡꯁꯤꯡꯕꯨ ꯌꯦꯡꯁꯤꯟꯅꯅꯕꯒꯤꯗꯃꯛ ꯃꯤꯌꯥꯏ ꯆꯜꯂꯕ ꯕꯖꯤꯔ ꯆꯟꯗ꯭ꯔꯅ ꯆꯍꯤ 14ꯔꯣꯝꯗ ꯉꯥꯏꯔꯤꯕꯤ ꯅꯨꯄꯤ ꯃꯆꯥ ꯑꯗꯨꯕꯨ ꯃꯥꯒꯤ ꯂꯣꯏꯅꯕꯤ ꯑꯣꯏꯕ ꯌꯥꯔꯦ꯫ ꯏꯃꯥ ꯑꯅꯧꯕꯤ ꯑꯗꯣ ꯁꯔꯁꯇꯤ ꯀꯧꯏ, ꯑꯗꯨꯕꯨ ꯃꯥꯅ ꯃꯉꯣꯟꯗ ꯏꯃꯥ ꯍꯥꯏꯅ ꯀꯧꯕ ꯉꯝꯂꯝꯗꯦ꯫ ꯁꯔꯁꯇꯤ ꯂꯥꯛꯄꯗꯒꯤꯗꯤ ꯃꯄꯥꯁꯨ ꯃꯆꯥꯁꯤꯡꯒꯤꯗꯃꯛꯇ ꯊꯣꯏꯅ ꯋꯥꯗ꯭ꯔꯦ꯫ ꯃꯥꯅ ꯁꯨꯝ ꯅꯤꯡꯁꯤꯡꯕꯗ ꯏꯃꯥ ꯑꯅꯧꯕꯤ ꯑꯗꯣ ꯃꯄꯥꯕꯨꯡꯒꯤ ꯅꯥꯇꯣꯟ ꯁꯨꯃꯥꯡꯒꯤ ꯀꯣꯏ ꯑꯗꯣ ꯌꯥꯝꯅ ꯀꯤꯖꯔꯝꯃꯤ꯫ ꯃꯄꯥꯕꯨꯡꯗꯤ ꯆꯌꯣꯜ ꯑꯃꯒꯤ ꯃꯅꯨꯡꯗ ꯑꯃꯨꯛꯇ ꯑꯃꯨꯛ ꯂꯥꯛꯏ꯫ ꯈꯨꯡꯒꯪꯗ ꯃꯥ ꯂꯥꯛꯄꯒꯤ ꯄꯥꯎ ꯑꯁꯦ ꯃꯄꯥꯕꯨꯡꯅ ꯌꯨꯝ ꯌꯧꯔꯛꯇ꯭ꯔꯤꯉꯩꯗꯒꯤ ꯍꯥꯟꯅꯅ ꯇꯥꯕ ꯐꯪꯉꯤ꯫ ꯃꯃꯥ ꯑꯅꯧꯕꯤꯅ ꯄꯥꯈꯠꯆꯅ ꯍꯥꯏ, "ꯔꯣꯁꯟ, ꯄꯥꯕꯨꯡ ꯑꯗꯣ ꯏꯔꯨꯖ ꯃꯥꯏꯊꯖꯅꯅꯕ ꯆꯥꯅ ꯊꯛꯅꯅꯕ ꯍꯪꯉꯨ꯫" ꯑꯗꯨꯕꯨ ꯔꯣꯁꯟꯅ ꯀꯔꯤꯃꯠꯇ ꯍꯥꯏꯗ꯭ꯔꯤꯉꯩꯗ ꯃꯄꯥꯕꯨꯡꯅ ꯃꯀꯣꯏ ꯑꯗꯣ ꯅꯥꯜꯂꯗꯨꯅ ꯍꯥꯏꯔꯛꯏ, "ꯂꯂꯥꯒꯤ ꯗꯨꯀꯥꯟꯗꯒꯤ ꯆꯨꯔꯨꯞ ꯎꯄꯨ ꯑꯃ, ꯑꯗꯨꯒ ꯑꯦꯂꯥꯏꯆꯤ ꯃꯆꯥ ꯈꯔꯒ ꯂꯩꯔꯨꯆꯣ꯫ ꯑꯔꯦꯝꯕ ꯄꯩꯁꯥꯗꯣ ꯅꯪꯒꯤ ꯑꯣꯏꯖꯔꯣ꯫" ꯃꯁꯦ ꯃꯄꯥꯕꯨꯡꯅ ꯌꯨꯝꯗ ꯂꯥꯛꯄ ꯈꯨꯗꯤꯡꯒꯤ ꯇꯣꯏꯅ ꯃꯉꯣꯟꯗ ꯍꯥꯏꯔꯕꯅꯤ꯫ ꯔꯣꯁꯟꯅ ꯗꯨꯀꯥꯟꯗꯒꯤ ꯍꯜꯂꯛꯄꯗ ꯃꯄꯥꯕꯨꯡꯗꯣ ꯁꯨꯃꯥꯡꯗ ꯆꯧꯀ꯭ꯔꯤꯗ ꯐꯝꯗꯨꯅ ꯈꯨꯜꯒꯤ ꯑꯍꯜ ꯃꯌꯥꯝꯅ ꯆꯔꯄꯥꯏꯗ ꯐꯝꯂꯒ ꯀꯣꯏꯁꯤꯟꯗꯨꯅ ꯋꯥꯔꯤ ꯁꯥꯗꯨꯅ ꯂꯩꯔꯤ꯫ ꯂꯩꯕꯥꯛꯀꯤ ꯂꯩꯉꯥꯛꯂꯣꯟꯒꯤ ꯋꯥꯔꯤ ꯀꯌꯥ ꯀꯌꯥꯅꯤ ꯁꯥꯟꯅꯔꯤꯕꯗꯣ꯫ ꯑꯁꯨꯝꯅ ꯅꯨꯃꯤꯗꯥꯡꯒꯤ ꯄꯨꯡ 10 ꯇꯥꯈꯤꯕ ꯈꯪꯍꯧꯗꯦ꯫ ꯃꯈꯣꯏ ꯃꯆꯤꯟ ꯃꯧꯄ꯭ꯋꯥ ꯑꯍꯨꯝꯗꯤ ꯉꯟꯅ ꯑꯗꯨꯝ ꯇꯨꯝꯂꯦ꯫ ꯃꯄꯥꯕꯨꯡ ꯀꯔꯝꯕ ꯃꯇꯝꯗ ꯏꯃꯨꯡꯗ ꯆꯪꯂꯛꯏ ꯈꯪꯗꯦ꯫ ꯑꯗꯨꯒ ꯑꯃꯨꯛ ꯌꯥꯍꯧꯔꯛꯄꯗ ꯃꯐꯤ ꯃꯔꯣꯜ ꯁꯦꯠꯇꯨꯅ ꯈꯣꯡꯎꯞꯇꯣ ꯕ꯭ꯔꯁꯅ ꯅꯥꯟꯊꯣꯛꯇꯨꯅ ꯂꯩꯔꯝꯃꯤ꯫ ꯂꯣꯏꯅꯅ ꯃꯃꯥ ꯑꯅꯧꯕꯤꯗ ꯑꯉꯥꯡꯁꯤꯡꯒꯤ ꯃꯔꯝꯗ ꯍꯥꯏ, "ꯑꯉꯥꯡꯁꯤꯡ ꯑꯁꯦ ꯅꯤꯡꯊꯤꯅ ꯌꯦꯡꯁꯤꯜꯂꯨꯀꯣ ꯁꯔꯁꯇꯤ, ꯃꯐꯤ ꯃꯔꯣꯜ ꯅꯥꯟꯅ ꯁꯦꯠꯍꯟꯒꯗꯕꯅꯤ, ꯄꯩꯁꯥꯒꯤ ꯋꯥꯗꯤ ꯈꯜꯂꯨꯅꯨꯀꯣ꯫" ꯃꯃꯥ ꯑꯅꯧꯕꯤꯅ ꯀꯤꯅ ꯀꯤꯅ ꯐꯅꯤ ꯐꯅꯤ ꯍꯥꯏꯔꯤ꯫ ꯃꯃꯥ ꯑꯅꯧꯕꯤꯅ ꯏꯃꯨꯡ ꯑꯗꯣ ꯅꯤꯡꯊꯤꯅ ꯄꯥꯜꯂꯤ꯫ ꯅꯨꯃꯤꯠ ꯆꯨꯞꯄ ꯑꯃ ꯊꯕꯛꯀꯤ ꯊꯕꯛ ꯉꯥꯛꯇꯅꯤ꯫ ꯑꯩꯒꯤ ꯁ꯭ꯀꯨꯜꯒꯤ ꯁꯨꯇꯤ ꯑꯣꯏꯕ ꯅꯨꯃꯤꯠꯇ ꯃꯥꯅ ꯑꯩꯕꯨ ꯃꯅꯥꯛꯇ ꯀꯧꯔꯒ ꯀꯣꯛꯇ ꯊꯥꯎ ꯇꯩꯕꯤ, ꯑꯗꯨꯒ ꯍꯥꯏ, "ꯔꯣꯁꯟ, ꯅꯪꯅ ꯑꯩꯕꯨ ꯏꯃꯥ ꯍꯥꯏꯅ ꯀꯧꯗ꯭ꯔꯤꯕ ꯀꯔꯤꯒꯤꯅꯣ? ꯑꯩꯅ ꯅꯪꯕꯨ ꯂꯨꯅ ꯇꯧꯗꯕꯔꯅꯦ? ꯅꯪꯗꯤ ꯑꯩꯒꯤ ꯏꯆꯦꯒꯤ ꯃꯆꯥꯅꯤ, ꯃꯗꯨ ꯌꯦꯡꯂꯨꯔꯒꯁꯨ, ꯑꯗꯨꯒ ꯏꯇꯩꯒ ꯂꯨꯍꯣꯡꯉꯕꯅꯤꯅ ꯍꯧꯖꯤꯛꯇꯤ ꯅꯪꯒꯤ ꯑꯁꯦꯡꯕ ꯏꯃꯥ ꯑꯣꯏꯔꯦꯗꯅ꯫" ꯑꯗꯨꯝ ꯑꯣꯏꯅꯃꯛ ꯑꯩꯒꯤ ꯆꯤꯟꯗꯒꯤ ꯁꯔꯁꯇꯤ ꯍꯥꯏꯅ ꯍꯦꯛꯇ ꯊꯣꯛꯈꯤ꯫ "ꯁꯔꯁꯇꯤ, ꯃꯄꯥꯟꯗ ꯃꯤ ꯂꯥꯛꯂ ꯃꯥꯜꯂꯦ, ꯑꯃꯨꯛꯇ ꯌꯦꯡꯂꯨꯆꯣ꯫" ꯃꯥꯅ ꯍꯜꯂꯛꯂꯒ ꯍꯥꯏꯔꯦ, "ꯀꯅꯥꯁꯨ ꯂꯥꯛꯇꯦ꯫" "ꯐꯔꯦ, ꯑꯗꯨ ꯑꯣꯏꯔꯕꯗꯤ ꯊꯣꯡ ꯂꯣꯟꯁꯤꯜꯂꯣ, ꯑꯩ ꯃꯊꯛꯇ ꯇꯨꯝꯂꯨꯒꯦ꯫" ꯁꯨꯅꯤꯇꯥꯒ ꯕꯤꯃꯣꯂꯥꯒꯗꯤ ꯅꯨꯃꯤꯠ ꯈꯨꯗꯤꯡꯒꯤ ꯅꯨꯃꯤꯠ ꯌꯨꯡꯕ ꯃꯇꯝꯗ ꯏꯟꯗꯣꯝꯆꯥꯒꯤ ꯃꯅꯥꯛꯇ ꯐꯤ ꯇꯨꯕ, ꯂꯣꯟꯕ ꯇꯝꯕ ꯆꯠꯂꯤ꯫ ꯅꯨꯡꯇꯤꯒꯤ ꯄꯨꯡ 2ꯗ ꯏꯔꯨꯖꯕꯁꯦ ꯁꯔꯁꯇꯤꯒꯤ ꯍꯩꯅꯕꯤꯅꯤ꯫ ꯑꯌꯨꯛꯇꯤ ꯊꯕꯛ ꯏꯪꯈꯥꯡ, ꯑꯉꯥꯡꯁꯤꯡ ꯁ꯭ꯀꯨꯜ ꯀꯥꯕꯒꯤ ꯁꯦꯝ ꯁꯥꯕ, ꯆꯥꯛꯈꯨꯝꯒꯤ ꯊꯕꯛ, ꯁꯥ ꯁꯟꯒꯤ ꯁꯖꯤꯛ ꯄꯤꯖꯕ ꯑꯣꯟꯊꯣꯛꯅ ꯌꯥꯝꯈ꯭ꯔꯦ꯫ ꯃꯌꯥꯝ ꯑꯁꯤ ꯂꯣꯏꯔꯒ ꯉꯥꯏꯍꯥꯛ ꯄꯣꯊꯥꯕ ꯑꯃꯗꯤ ꯏꯔꯨ ꯃꯥꯏꯊꯅꯅꯕ ꯃꯇꯝ ꯈꯔ ꯐꯪꯖꯕꯅꯤ꯫ ꯇꯨꯝꯂꯨꯅꯤ ꯍꯥꯏꯅ ꯆꯪꯈ꯭ꯔꯒ ꯁꯔꯁꯇꯤꯅ ꯏꯔꯨꯖꯕ ꯃꯇꯝꯗ ꯇꯨꯃꯤꯟꯅ ꯂꯥꯛꯇꯨꯅ ꯊꯣꯡ ꯑꯍꯣꯕꯗꯒꯤ ꯌꯦꯡꯕꯁꯤ ꯔꯣꯁꯟꯒꯤ ꯍꯩꯅꯕꯤ ꯑꯣꯏꯔꯦ꯫ ꯀꯌꯥꯗ ꯐꯖꯈ꯭ꯔꯕ! ꯇꯅꯣꯏ ꯇꯅꯣꯏꯔꯗꯅ ꯂꯥꯏꯙꯤꯒꯨꯝꯃꯤ꯫ ꯃꯥꯒꯤ ꯐꯤꯕꯝ ꯑꯗꯣ ꯎꯕꯗ ꯔꯣꯁꯟꯗꯣ ꯀꯔꯤꯅꯣ ꯑꯃ ꯐꯥꯎꯏ꯫ ꯑꯗꯨꯕꯨ ꯁꯔꯁꯇꯤꯅ ꯏꯔꯨꯖꯕ ꯂꯣꯏꯔꯒ ꯃꯐꯤ ꯃꯔꯣꯟ ꯁꯦꯠꯄ ꯃꯇꯝꯗꯗꯤ ꯇꯨꯃꯤꯟꯅ ꯆꯪꯈꯤꯗꯨꯅ ꯇꯨꯝꯕ ꯁꯥꯁꯤꯟꯅꯩ꯫ ꯑꯁꯨꯝꯅ ꯇꯧꯔꯛꯄꯁꯤ ꯊꯥ 4ꯔꯣꯝ ꯁꯨꯔꯛꯂꯦ꯫ ꯁꯔꯁꯇꯤꯅ ꯃꯥꯒꯤ ꯃꯀꯣꯛꯇ ꯊꯥꯎ ꯇꯩꯕꯤꯕ ꯃꯇꯝꯗ ꯃꯉꯣꯟꯗ ꯌꯥꯝꯅ ꯅꯨꯡꯉꯥꯏꯕ ꯑꯃ ꯐꯥꯎꯏ, ꯑꯗꯨꯒ ꯃꯥ ꯁꯣꯔ ꯃꯄꯤ ꯍꯣꯜꯂꯤ꯫ ꯃꯥꯒꯤ ꯃꯈꯨꯠꯅ ꯀꯣꯛꯇ ꯅꯥꯟꯕꯇ ꯅꯠꯇꯅ ꯃꯊꯕꯥꯛꯇꯁꯨ ꯅꯥꯜꯍꯟꯅꯤꯡꯂꯛꯏ꯫ ꯑꯗꯨꯕꯨ ꯃꯥ ꯃꯗꯨꯒꯤ ꯃꯈꯥ ꯇꯥꯕ ꯋꯥꯈꯜ ꯈꯟꯊꯕ ꯉꯝꯂꯛꯇꯦ꯫ ꯑꯗꯨꯕꯨ ꯉꯁꯤꯗꯤ ꯃꯥꯒꯤ ꯑꯐ ꯐꯠꯇꯒꯤ ꯋꯥꯈꯜ ꯃꯥꯡꯈ꯭ꯔꯦ꯫ ꯁꯔꯁꯇꯤꯅ ꯃꯁꯥꯗ ꯏꯁꯤꯡ ꯆꯥꯏꯊꯖꯗꯨꯅ ꯏꯔꯨꯖꯔꯤꯉꯩꯗꯨꯗ ꯔꯣꯁꯟꯅ ꯄꯜ ꯄꯨꯝꯕ ꯅꯝꯈꯥꯏꯗꯨꯅ ꯈꯪꯍꯧꯗꯅ ꯊꯣꯛꯍꯩꯗꯕ ꯄꯨꯝꯅꯃꯛ ꯊꯣꯛꯈ꯭ꯔꯦ꯫ ꯁꯔꯁꯇꯤꯅ ꯑꯃꯨꯛꯇꯪꯗꯤ ꯂꯥꯎꯈꯤ, ꯅꯥꯟꯊꯣꯛꯅꯕꯁꯨ ꯍꯣꯠꯅꯈꯤ, ꯑꯗꯨꯕꯨ ꯃꯥ ꯍꯤꯛꯅ ꯍꯤꯛꯅ ꯀꯞꯂꯛꯏ꯫ ꯑꯇꯩ ꯃꯇꯝꯗꯗꯤ ꯃꯄꯥꯕꯨꯡ ꯑꯗꯣ ꯅꯨꯃꯤꯗꯥꯡ ꯋꯥꯏꯔꯝꯗ ꯍꯦꯛ ꯍꯦꯛ ꯂꯥꯛꯄꯅꯤ꯫ ꯑꯗꯨꯕꯨ ꯅꯨꯃꯤꯠꯇꯨꯗꯗꯤ ꯅꯨꯃꯤꯠ ꯌꯨꯡꯕ ꯃꯇꯨꯡꯗ ꯍꯦꯛ ꯂꯥꯛꯂꯦ꯫ ꯁꯤꯡꯈ꯭ꯔꯕ ꯃꯤꯅꯤ, ꯎꯕꯇꯗ ꯊꯧꯗꯣꯛ ꯈꯨꯗꯤꯡꯃꯛ ꯈꯪꯕ ꯉꯝꯂꯦ꯫ ꯁꯥꯎꯕꯅ ꯃꯩ ꯍꯧꯔꯗꯨꯅ ꯃꯥꯅ "ꯑꯣꯛꯇꯕꯤ, ꯍꯨꯏ" ꯍꯥꯏꯅ ꯆꯩꯗꯨꯅ ꯁꯔꯁꯇꯤꯕꯨ ꯂꯤꯆꯩꯅ ꯐꯨꯕ ꯍꯧꯔꯛꯏ꯫ ꯁꯔꯁꯇꯤꯗꯣ ꯑꯌꯣ ꯐꯥꯎꯕ ꯍꯦꯛ ꯍꯥꯏꯔꯝꯗꯦ꯫ ꯃꯄꯥꯕꯨꯡꯅ ꯃꯃꯥ ꯑꯅꯧꯕꯤꯕꯨ ꯐꯨꯕꯗ ꯎꯕꯗ ꯃꯥ ꯇꯨꯃꯤꯟꯅ ꯆꯦꯟꯊꯣꯔꯛꯂꯦ꯫ ꯈꯨꯡꯒꯪꯗꯒꯤ ꯁꯍꯔ ꯇꯝꯅ ꯆꯠꯄ ꯕꯁꯇ ꯀꯥꯈꯠꯈꯤꯕꯗꯒꯤ ꯑꯃꯨꯛ ꯍꯟꯅ ꯌꯨꯝꯂꯣꯝꯗ ꯌꯦꯡꯂꯝꯗ꯭ꯔꯦ꯫ ꯁꯍꯔ ꯑꯃꯗꯒꯤ ꯁꯍꯔ ꯑꯃꯗ ꯂꯦꯛꯐꯝ ꯆꯥꯐꯝ ꯂꯩꯕ ꯃꯐꯝ ꯑꯗꯣ ꯃꯥꯒꯤ ꯃꯌꯨꯝꯅꯤ꯫ ꯀꯣꯟ ꯐꯦꯡꯕ, ꯔꯤꯛꯁꯣ ꯊꯧꯕ, ꯑꯐꯪꯕ ꯊꯕꯛ ꯇꯧꯗꯨꯅ ꯍꯤꯡꯅꯕ ꯍꯣꯠꯅꯔꯦ꯫ ꯆꯥꯕ ꯊꯛꯄ, ꯋꯥꯉꯥꯡ ꯁꯉꯥꯡ ꯄꯨꯝꯅꯃꯛ ꯉꯥꯎꯁꯤꯟꯅꯕ ꯅꯨꯄꯥ ꯃꯆꯥꯒꯤ ꯃꯇꯧ ꯑꯗꯨꯃꯛꯅꯤ꯫ ꯀꯔꯤ ꯀꯔꯤꯒꯨꯝꯕꯗ ꯌꯨꯝ ꯅꯤꯡꯁꯤꯡꯂꯛꯄ ꯌꯥꯎꯏ꯫ ꯃꯇꯝ ꯑꯗꯨꯗ ꯃꯥ ꯁꯣꯔ ꯃꯄꯤ ꯍꯣꯜꯂꯤ꯫ ꯈꯜꯂꯤ, "ꯀꯔꯤꯅꯣꯅꯦ ꯑꯩꯅ ꯇꯧꯈ꯭ꯔꯤꯕꯗꯨꯕꯣ?" ꯏꯃꯥꯒꯤ ꯃꯤꯅꯨꯡꯁꯤ ꯐꯪꯕꯒꯤ ꯃꯍꯨꯠꯇ ꯃꯥꯅ ꯇꯧꯔꯨꯔꯤꯕ ꯐꯠꯇꯕ ꯊꯕꯛ ꯑꯗꯨꯅ ꯃꯥꯒꯤ ꯊꯃꯣꯏꯕꯨ ꯌꯥꯝꯅ ꯋꯥꯍꯜꯂꯤ꯫ ꯅꯤꯁꯥ ꯃꯈꯜ ꯁꯨꯔꯦ ꯃꯥꯅ ꯆꯥꯔꯤꯕ, ꯑꯣꯏꯗꯕ ꯉꯥꯡꯕ, ꯍꯨꯔꯥꯟꯕ ꯂꯣꯏꯅ ꯍꯩꯔꯦ꯫ ꯆꯍꯤ 5ꯒꯤ ꯃꯃꯥꯡꯗ ꯗꯤꯜꯂꯤꯗ ꯃꯌꯥꯝꯅ ꯍꯪꯒꯣꯏꯅꯕ ꯃꯐꯝ ꯑꯃꯗ ꯆꯍꯤ 2 ꯂꯩꯔꯝꯃꯤ꯫ ꯑꯣꯛꯇꯕꯤ ꯂꯂꯣꯟꯕꯤ ꯑꯃꯒꯤ ꯄꯥꯈꯣꯜꯂꯣꯏ ꯑꯣꯏꯅꯁꯨ ꯂꯩꯔꯝꯃꯤ꯫ ꯑꯣꯛꯇꯕꯤ ꯑꯗꯨꯒꯤ ꯄꯦꯟꯅꯅꯕꯇ ꯇꯧꯏ꯫ ꯃꯈꯜ ꯃꯈꯜꯒꯤ ꯃꯟꯇꯤꯛꯅꯕ ꯃꯤ ꯀꯌꯥ ꯄꯨꯗꯨꯅ ꯂꯥꯛꯏ꯫ ꯑꯣꯛꯇꯕꯤꯗꯨꯁꯨ ꯍꯔꯥꯎꯏ꯫ ꯇꯅꯧ ꯇꯅꯧꯕ ꯅꯨꯄꯥ ꯃꯆꯥꯁꯦ ꯑꯣꯟꯊꯣꯛꯅ ꯐꯈ꯭ꯔꯦꯗ ꯍꯥꯏꯅ꯫ ꯃꯤꯌꯥꯝꯅ ꯐꯠꯇꯅ ꯍꯟꯊꯅ ꯌꯦꯡꯅꯕ ꯊꯕꯛꯇꯣ ꯄꯩꯁꯥꯅ ꯂꯩꯗꯨꯅ ꯃꯈꯜ ꯃꯈꯜꯒꯤ ꯁꯥꯗꯣꯡ ꯃꯍꯥꯎ ꯇꯪꯍꯜꯂꯤ꯫ ꯂꯥꯛꯂꯤꯕ ꯄꯨꯝꯅꯃꯛꯀ ꯂꯩꯅꯔꯤꯕ ꯃꯔꯤ ꯑꯁꯦ ꯑꯁꯤꯈꯛꯇꯅꯤ꯫ ꯁꯤ ꯅꯠꯇꯕ ꯑꯇꯩ ꯂꯩꯇꯦ꯫ ꯑꯄꯥꯝꯕ ꯑꯗꯨꯇꯅ ꯃꯔꯝ ꯑꯣꯏꯗꯨꯅ ꯄꯜ ꯂꯥꯜꯂꯨꯕꯗꯒꯤ ꯃꯌꯨꯝ ꯊꯥꯗꯣꯛꯇꯨꯅ ꯂꯥꯛꯄꯅꯤ꯫ ꯃꯈꯜ ꯃꯈꯜꯒꯤ ꯍꯛꯆꯥꯡ ꯀꯌꯥꯒ ꯁꯝꯅꯔꯨꯕꯗꯒꯤ ꯑꯉꯧꯕ ꯄꯛꯄꯒꯤ ꯂꯥꯏꯅꯥꯅ ꯅꯥꯔꯦ꯫ ꯑꯣꯛꯇꯕꯤꯗꯨꯅ ꯃꯥꯕꯨꯁꯨ ꯃꯥꯕꯨ ꯂꯩꯕ ꯂꯥꯛꯄ ꯃꯤꯒꯤ ꯃꯇꯧꯒꯨꯝ ꯊꯑꯣꯏꯕꯤꯗ꯭ꯔꯦ, ꯇꯥꯟꯊꯣꯛꯄꯤꯔꯛꯂꯦ꯫ ꯒꯪꯒꯥ ꯃꯄꯥꯟꯗ ꯂꯩꯔꯕꯗꯤ ꯂꯪꯖꯔꯨꯕ ꯃꯔꯥꯜ ꯄꯨꯝꯕ ꯀꯣꯛꯏ ꯍꯥꯏꯗꯨꯅ ꯗꯤꯜꯂꯤꯗꯒꯤ ꯃꯐꯝ ꯑꯁꯤꯗ ꯂꯥꯛꯂꯤꯕꯅꯤ꯫ ꯍꯧꯈꯤꯕ ꯆꯍꯤ 5 ꯑꯁꯤꯗ ꯃꯁꯥꯗꯣ ꯌꯥꯝꯅ ꯁꯣꯛꯆꯤꯜꯂꯦ꯫ ꯆꯠꯅꯤꯕꯁꯤꯡꯒꯤ ꯄꯔꯦꯡꯗ ꯐꯝꯗꯨꯅ ꯃꯤꯅ ꯄꯤꯔꯝꯕ ꯑꯆꯥ ꯑꯊꯛ ꯈꯔꯗꯣ ꯆꯥꯗꯨꯅ ꯄꯨꯟꯁꯤ ꯂꯦꯜꯂꯤ꯫ ꯆꯥꯛꯅꯤꯕꯁꯤꯡꯅꯁꯨ ꯑꯉꯧꯕ ꯄꯛꯂꯕ ꯃꯍꯥꯛꯀꯤ ꯍꯛꯆꯥꯡ ꯑꯗꯨꯕꯨ ꯇꯨꯀꯨꯠꯆꯩ, ꯃꯥꯒ ꯂꯩꯃꯤꯟꯅꯅꯤꯡꯗꯦ, ꯂꯥꯞꯊꯣꯛꯏ꯫ ꯑꯗꯨꯕꯨ ꯃꯥ ꯄꯥꯝꯕꯩ ꯂꯩꯇꯦ꯫ "ꯁꯦ, ꯁꯤ ꯂꯧꯁꯤꯜꯂꯨ꯫" ꯈꯪꯍꯧꯗꯅ ꯃꯥ ꯋꯥꯈꯜ ꯂꯥꯛꯏ꯫ "ꯁꯦ, ꯇꯜ, ꯆꯥꯛ ꯍꯋꯥꯏꯁꯤ ꯂꯧꯁꯤꯜꯂꯨ꯫" ꯃꯥꯅ ꯃꯈꯨꯠ ꯑꯅꯤ ꯑꯗꯣ ꯍꯦꯛ ꯊꯥꯡꯒꯠꯇꯨꯅ ꯌꯦꯡꯂꯨꯕꯗꯗꯤ ꯃꯥ ꯃꯃꯤꯠ ꯀꯨꯞꯇ꯭ꯔꯦ꯫ "ꯃꯥꯅꯤ, ꯃꯍꯥꯛꯁꯦ ꯑꯩꯒꯤ ꯏꯆꯟꯅꯨꯄꯤꯅꯤ꯫" ꯃꯥꯒꯤ ꯃꯃꯥꯡꯗ ꯃꯆꯟꯅꯨꯄꯤ ꯕꯤꯃꯣꯂꯥꯗꯣ ꯃꯄꯨꯔꯣꯏꯕꯒ ꯂꯣꯏꯅꯅ ꯂꯦꯞꯂꯤ꯫ ꯃꯆꯟꯅꯨꯄꯤ ꯎꯕꯗ ꯃꯃꯤꯠꯇ ꯄꯤꯔꯥꯡ ꯏꯍꯧꯔꯛꯏ꯫ ꯃꯆꯟꯅꯨꯄꯤ ꯕꯤꯃꯣꯂꯥꯅꯗꯤ ꯃꯥꯕꯨ ꯃꯁꯛ ꯈꯪꯗꯦ꯫ ꯃꯥꯅ ꯆꯥꯅꯕꯗꯣ ꯄꯤꯅ ꯄꯤꯅ ꯍꯥꯏꯔꯛꯏ, "ꯕꯕꯥ, ꯉꯁꯤꯗꯤ ꯑꯩꯒꯤ ꯏꯃꯥ ꯑꯅꯧꯕꯤꯒꯤ ꯐꯤꯔꯣꯏꯅꯤ꯫ ꯃꯥꯒꯤ ꯊꯋꯥꯏꯅ ꯏꯪꯅ ꯆꯤꯛꯅ ꯂꯩꯔꯨꯅꯕ ꯏꯁꯣꯔꯗ ꯈꯨꯔꯨꯝꯖꯕꯒ ꯂꯣꯏꯅꯅ ꯗꯥꯟ ꯑꯁꯦ ꯇꯧꯖꯕꯅꯤ꯫" ꯃꯁꯦ ꯍꯥꯏꯔꯒ ꯃꯆꯟꯅꯨꯄꯤ ꯕꯤꯃꯣꯂꯥꯅ ꯁꯦꯟ ꯑꯆꯣꯏꯕ ꯈꯔ ꯃꯥꯒꯤ ꯀꯝꯄꯣꯔ ꯃꯊꯛ ꯑꯗꯨꯗ ꯊꯥꯗꯔꯝꯂꯒ ꯃꯄꯨꯔꯣꯏꯕꯒ ꯂꯣꯏꯅꯅ ꯆꯠꯈ꯭ꯔꯦ꯫ ꯃꯆꯟꯅꯨꯄꯤ ꯕꯤꯃꯣꯂꯥꯅ ꯆꯠꯈꯤꯕꯗꯣ ꯃꯤꯠꯌꯦꯡꯗꯒꯤ ꯇꯥꯝꯈꯤꯗ꯭ꯔꯤ ꯐꯥꯎꯕ ꯄꯤꯔꯥꯡꯅ ꯊꯨꯝꯍꯠꯂꯕ ꯃꯤꯠ ꯑꯗꯨꯅ ꯌꯦꯡꯗꯨꯅ ꯂꯩꯍꯧꯏ ꯔꯣꯁꯟ꯫